ꯑꯍꯥꯟꯕꯒꯤ ꯁꯤꯟ ꯑꯁꯤꯗꯤ ꯑꯩꯈꯣꯏꯒꯤ ꯗꯥꯕꯨꯒ ꯑꯩꯈꯣꯏ ꯆꯦ ꯁꯥꯒ ꯃꯣꯏꯒꯤ ꯁꯤꯟ ꯈꯔ ꯍꯥꯞꯍꯧꯗꯕ ꯂꯩ ꯑꯗꯣ ꯄꯨꯂꯞꯇꯤ ꯀꯩꯅꯣ ꯇꯧꯗ꯭ꯔꯦ ꯍꯥꯞꯇ꯭ꯔꯦ ꯑꯗꯣ ꯃꯇꯦꯛ ꯈꯔꯗꯤ ꯌꯦꯡꯃꯤꯟꯅꯁꯤ ꯂꯧꯔꯦ anh thảo nhà đi tôi biết thế này anh đâu rồi cả anh đâu rồi Sì, yan. Đúng rồi, sao kia vậy? Ê! Ê! Cái đó gì đó? Thân sinh cục. Tiêu. Thằng trước là sẽ. Thân sinh cục không? ꯑꯗꯣ ꯃꯌꯥꯝ ꯍꯟꯗꯛꯀꯤ ꯁꯤꯟ ꯑꯁꯤꯗꯤ ꯃꯥꯃꯣꯟꯕꯤꯅꯦ ꯗꯥꯔꯥ ꯁꯤꯁꯟꯅꯦ ꯑꯗꯩ ꯆꯦ ꯖꯦꯅꯤꯅ ꯂꯥꯛꯑꯒ ꯃꯣꯃꯣ ꯆꯥꯃꯤꯟꯅꯕꯒꯤ ꯃꯇꯥꯡꯗꯣ ꯑꯗꯨꯒꯤ ꯃꯃꯥꯡ ꯈꯔ ꯆꯠꯈꯠꯂꯒ ꯄꯥꯠ ꯈꯔ ꯍꯥꯞꯈꯤꯗ꯭ꯔꯦꯕ ꯑꯗꯨꯒꯤ ꯁꯤꯟꯗꯣ ꯃꯌꯥꯝ ꯌꯦꯡꯃꯤꯟꯅꯁꯤ 이마! PCM 떼이ங்கள로 ꯑꯩꯉꯣꯟꯗ ꯐꯥꯒꯦ ꯇꯧꯕꯅꯤ ꯁꯦ ꯅꯪꯉꯣꯟꯗ ꯑꯣꯏꯅ ꯐꯥꯔꯒꯦꯁꯦ ꯅꯨꯄꯤ ꯍꯥꯏꯕꯁꯤꯗꯤꯅꯦ ꯃꯤꯔꯛ ꯇꯤꯜꯂꯛꯄꯗꯤꯅꯦ ꯌꯥꯝ ꯆꯦꯛꯁꯤꯟꯒꯗꯕꯅꯤꯀꯣ ꯐꯖꯔꯦ ꯅꯣꯏ ꯍꯧꯖꯤꯛꯀꯥꯟꯒꯤꯅꯦ ꯃꯇꯠ ꯃꯇꯥꯗꯣ ꯌꯥꯝ ꯄꯥꯝꯖꯗꯦꯀꯣ ꯐꯖꯔꯦ ꯍꯩꯃꯥ ꯑꯩꯅ ꯆꯟꯗꯣꯟꯁꯤ ꯌꯨꯡꯅ ꯊꯤꯜꯂꯦ ꯑꯗꯨꯒ ꯅꯪꯅ ꯊꯥꯗꯧꯅ ꯇꯧꯔꯕ 이마 시디 마리다 사이도 ꯍꯣꯏꯗ ꯂꯣꯏꯅ ꯐꯖꯩ ꯏꯆꯥꯁꯤꯗꯤ ꯑꯄꯥꯝꯕ ꯙꯔꯃ ꯆꯠꯂꯣꯏꯁꯤ ꯉꯥꯏꯔꯦ ꯀꯣ ꯍꯩ ꯃꯤꯔꯛ ꯆꯪꯕꯗ ꯅꯪꯒꯤ ꯗꯨꯡ ꯆꯠꯄꯗꯨ ꯌꯥꯔꯣꯏꯀꯣ ꯃꯤ ꯑꯍꯜ ꯂꯃꯟ ꯃꯔꯛꯇꯨꯗꯗꯤꯅꯦ ꯂꯤꯂꯤ ꯈꯣꯏꯒꯤꯅ ꯆꯠꯀꯗꯕꯀꯣ ꯆꯠ ꯌꯥꯔꯦ 이 포도ꯐꯖꯕꯒ ꯄꯨꯊꯣꯛꯇꯅ ꯌꯦꯡꯉꯝꯃꯤꯕ ꯑꯣꯏꯔꯦ ꯍꯥꯏ ꯑꯩꯈꯣꯏꯁꯨꯅꯦ ꯅꯍꯥ ꯑꯣꯏꯔꯤꯉꯩꯗ ꯌꯥꯝ ꯐꯖꯔ ꯈꯔ ꯆꯥꯅꯤ ꯂꯩꯁꯥꯔꯤꯉꯩꯗ ꯈꯪꯉꯦꯗꯅ 제니 라이 ꯑꯗꯨꯗꯅꯦ ꯅꯣꯏ ꯄꯥꯕꯨꯡꯅꯅꯦ ꯉꯧ ꯈꯪ 야래 그마 ꯕꯦꯝꯃ ꯈꯪꯍꯧꯗꯅ ꯍꯦꯛꯇ ꯊꯧꯖꯤꯜꯂꯛꯑꯦ ꯋꯥꯅꯤ 마! ꯕꯦꯝꯃ ꯂꯥꯛꯑꯣ ꯆꯪꯉꯣ ꯂꯥꯛꯑꯣ ꯐꯝꯃꯨ ꯂꯥꯛꯎꯁꯦ 모모 레럭번에 자세 ꯀꯔꯤ ꯑꯆꯥꯄꯣꯠꯅꯣꯅꯦ ꯁꯤꯕꯣ
ꯃꯊꯪꯒꯤ ꯁꯤꯟꯁꯤꯅ ꯃꯌꯥꯝ ꯑꯩꯈꯣꯏ ꯌꯨꯝꯗ ꯗꯥꯔꯥ ꯁꯤꯁꯟ ꯍꯣꯏꯅ ꯂꯥꯏ ꯈꯨꯔꯨꯝꯕ ꯂꯥꯛꯑꯝꯃꯒ ꯑꯗꯩ ꯌꯨꯝ ꯍꯟꯈꯤꯕ ꯃꯇꯝꯗ ꯃꯥꯏ ꯐꯅꯦꯛ ꯁꯦꯠꯄꯗꯣ ꯗꯥꯔꯥ ꯁꯤꯁꯟꯒꯤ ꯃꯄꯥꯁꯤꯅ ꯎꯔꯒꯗꯤ ꯉꯥꯡꯉꯅꯤꯅ ꯑꯗꯨꯒꯤ ꯐꯅꯦꯛꯇꯣ ꯍꯣꯡꯗꯣꯛꯄꯒꯤ ꯃꯌꯨꯝ ꯌꯧꯗ꯭ꯔꯤꯉꯩꯒꯤ ꯑꯗꯨꯒꯤ ꯁꯤꯟꯅꯦ ꯑꯗꯨ ꯃꯌꯥꯝ ꯌꯦꯡꯃꯤꯟꯅꯁꯦ Danza, ay bubuning pagpapamda puro kay na. No, kikita mo ka to. हल्ला हल्ला नहीं हल्ला नहीं हल्ला नहीं हल्ला हंडी ब्रा हल्ला नहीं फरे फरे नमाने लई पीगे को से नखोय ममम लौरो को सिसिनने नंग खंगनब नुपादा नालो को मसा खंगनना नालु को अदुगने मसिनने पांदब तारगदिने फोटो पुरगा लाउ को होय पुजरके तादा माइबी अदुदि अखोय मु याय फरो हेना न फमसिन लोरा लैदु सोम कावरमिने इमा खरोना बिलौदना आइसु खरोना रे अस किमना मु पाबुंग लेरम दइ जालने पाबुंग लेरदि फनेक से यारोय अस होंदोगी ममा अखोई पुंसी से नुंगाइफम खंगदना दुम लेरनी नंग सुमन नंग तंग खलुने नंग आइना लेरिबा मखैदि फै मान हुजिक तौरिबा मतौसिदा नोंमदि सागै मुतपा हाइबदो सोइद्रबने ꯑꯗꯣ ꯃꯌꯥꯝ ꯑꯩꯈꯣꯏ ꯍꯧꯖꯤꯛ ꯅꯤꯡꯊꯧ ꯐꯤꯂꯝꯁꯀꯤ ꯃꯥꯏꯕꯤꯒꯤ ꯃꯆꯥ ꯍꯥꯏꯅ ꯃꯅꯤꯄꯨꯔ ꯍꯣꯔꯔ ꯃꯨꯚꯤ ꯑꯃ ꯁꯨꯇꯤꯡ ꯀꯟꯅ ꯇꯧꯖꯔꯤ ꯃꯔꯝꯗꯨꯅ ꯑꯩꯈꯣꯏ ꯄꯦꯔꯣꯗꯤꯁꯨ ꯊꯥꯒꯠꯄ ꯉꯝꯖꯗ꯭ꯔꯦ ꯑꯗꯣ ꯍꯟꯗꯛꯀꯤ ꯗꯤꯋꯥꯂꯤ ꯅꯤꯉꯣꯜ ꯆꯥꯛꯀꯧꯕꯒꯤꯗꯤ ꯑꯩꯈꯣꯏ ꯄꯦꯔꯣꯗꯤ ꯑꯃ ꯊꯥꯒꯠꯁꯤꯔꯥꯅ ꯈꯟꯅꯔꯤ ꯑꯗꯣ ꯃꯌꯥꯝ ꯊꯥꯒꯠꯆꯔꯛꯀꯦ ꯌꯦꯡꯃꯤꯟꯅꯁꯤ